ꯅꯤꯡꯊꯦꯝ ꯊꯋꯥꯏ ꯑꯣꯏꯕꯤꯋꯣ, ꯍꯥꯗ ꯂꯩꯁꯦꯡ ꯐꯖꯕꯤ꯫ ꯂꯩꯅꯨꯡꯁꯤꯗꯤ ꯂꯝꯌꯧꯕꯤ, ꯊꯃꯣꯏ ꯀꯥꯒꯤ ꯂꯩꯆꯜꯋꯣ, ꯅꯤꯡꯊꯦꯝ ꯊꯋꯥꯏ ꯂꯧꯕꯤꯋꯣ꯫ ꯈꯨꯗꯣꯜ ꯁꯛꯂꯣꯟ ꯑꯣꯏꯈ꯭ꯔꯕꯤ, ꯂꯩꯃꯟ ꯅꯪꯕꯨ ꯄꯥꯝꯃꯨꯕꯤ꯫ ꯑꯉꯣꯝ ꯊꯋꯥꯏ ꯑꯣꯏꯕꯤꯋꯣ, ꯑꯍꯤꯡꯒꯤꯅ ꯁꯤꯡꯒꯥꯔꯦ꯫ ꯃꯣꯂꯥꯡꯈꯥꯒꯤ ꯁꯤꯡꯉꯦꯜꯋꯣ, ꯃꯜꯂ ꯃꯜꯂ ꯂꯩꯅꯨꯡꯁꯤ꯫ ꯂꯥꯟꯅ ꯈꯟꯐꯝꯁꯨ ꯃꯊꯣꯛꯏ, ꯑꯉꯣꯝ ꯄꯥꯔꯤ ꯄꯤꯁꯛꯀꯤ ꯃꯇꯧ ꯑꯗꯣ꯫ ꯍꯦꯃꯥ ꯃꯥꯅ ꯇꯨꯝꯂꯤꯉꯩ ꯀꯔꯤ ꯈꯨꯗꯣꯡꯆꯥꯕ ꯂꯧꯅꯤꯡꯂꯤꯕ ꯍꯥꯏꯅ ꯏꯟꯊꯣꯛꯄꯤꯔꯦ ꯍꯥꯏꯔꯗꯤ ꯑꯗꯨꯃꯛ ꯅꯥꯏꯇꯣꯝ ꯂꯩꯍꯟꯕꯤꯌꯨ꯫ ꯀꯔꯤꯒꯤ ꯅꯈꯨꯠ ꯅꯁꯥ ꯁꯥꯡꯒꯦ ꯇꯧꯖꯕ? ꯑꯩꯒꯤ ꯀꯅꯥ ꯂꯩꯇꯦ, ꯂꯝꯖꯥ ꯁꯔꯥꯅꯤ, ꯑꯉꯣꯝ ꯅꯪꯅ ꯈꯪꯕꯒꯤꯅꯤꯀꯣ꯫ ꯍꯦꯃꯥ ꯑꯃꯨꯛꯁꯨ ꯅꯣꯛꯅꯤꯡꯂꯨꯏ꯫ ꯃꯌꯥꯝꯒꯤ ꯃꯥꯡꯗ ꯄꯨꯝꯅꯃꯛꯅ ꯁꯥꯈꯤ ꯑꯣꯏ꯫ ꯄꯥꯔꯤꯒꯤ ꯇꯥꯂꯣꯏ ꯑꯣꯏꯈ꯭ꯔꯕꯅꯤ꯫ ꯃꯄꯨꯔꯣꯏꯕꯅ ꯃꯐꯝꯗꯒꯤ ꯑꯄꯥꯝꯕ ꯄꯨꯝꯕ ꯂꯧꯈꯤꯕꯗ ꯃꯥꯅ ꯑꯁꯨꯛ ꯁꯥꯎꯅꯤꯡꯂꯨꯔꯤꯕꯁꯤꯅ ꯀꯔꯤꯒꯤ? ꯄꯥꯔꯤꯅ ꯃꯁꯥ ꯁꯣꯛꯅꯤꯡꯂꯕꯁꯨ ꯁꯣꯛꯄꯒꯤ ꯑꯌꯥꯕ ꯄꯤꯔꯤ ꯆꯠꯅꯕꯤꯅ꯫ ꯅꯨꯡꯁꯤꯕ ꯌꯥꯎꯅ ꯅꯠꯇ꯭ꯔꯒ ꯌꯥꯎꯗꯅ ꯄꯥꯔꯤꯅ ꯃꯥꯒꯤ ꯍꯛꯆꯥꯡꯒꯤ ꯃꯄꯨ ꯑꯣꯏꯈꯤꯕꯗ ꯀꯔꯤ ꯀꯥꯏ? ꯊꯥꯕꯨꯝ ꯑꯃ ꯃꯇꯝ ꯊꯥꯅꯈ꯭ꯔꯕꯁꯨ ꯇꯝꯕ ꯃꯥꯁꯨ ꯃꯤꯍꯧ ꯆꯥꯎꯕ ꯑꯄꯥꯝꯕꯅ ꯌꯣꯝꯁꯤꯟꯗꯨꯅ ꯍꯦꯛ ꯍꯦꯛ ꯃꯁꯥ ꯐꯥꯊꯕ ꯉꯝꯈꯤꯗꯕ ꯑꯣꯏꯔꯝꯕꯁꯨ ꯌꯥꯏꯗꯅ꯫ ꯑꯗꯨꯅ ꯅꯤꯡꯊꯦꯝꯅ ꯃꯥꯕꯨ ꯅꯨꯡꯁꯤꯕ ꯁꯥꯁꯤꯜꯂꯝ, ꯅꯣꯡꯉꯥꯟꯕꯗ ꯃꯅꯨꯡ ꯂꯦꯜꯂꯒ ꯇꯝꯕ ꯂꯝꯂꯥꯟꯕ ꯑꯃꯗ ꯀꯠꯊꯣꯛꯄ ꯉꯝꯂꯤ꯫ ꯑꯁꯦꯡꯕꯤꯁꯨ ꯑꯣꯏꯗ꯭ꯔꯦ ꯃꯥ, ꯅꯤꯡꯊꯦꯝꯒꯤ ꯇꯨꯃꯟꯅꯤ꯫ ꯄꯥꯔꯤꯗ ꯑꯁꯨꯛ ꯁꯥꯎꯅꯤꯡꯂꯨꯔꯤꯕꯁꯤ ꯃꯔꯝ ꯆꯥꯗꯦ꯫ ꯃꯥꯗꯤ ꯃꯃꯜ ꯂꯩꯇ꯭ꯔꯕꯤꯅꯤ꯫ ꯋꯥꯈꯜ ꯃꯌꯥꯝꯁꯤꯅ ꯃꯔꯣꯜ ꯃꯔꯣꯜ ꯅꯟꯁꯤꯟꯈꯤ꯫ ꯍꯦꯃꯥ ꯂꯩꯉꯝꯗꯦ, ꯃꯀꯣꯛ ꯃꯆꯥꯗꯣ ꯕ꯭ꯔꯪ ꯕ꯭ꯔꯪ ꯈꯥꯝꯕꯤ ꯃꯩꯍꯧꯔꯒꯨꯝ, ꯈꯪꯍꯧꯗ ꯄꯣꯛꯈꯥꯏꯔꯛꯂꯗꯒꯨꯝ꯫ ꯀꯞꯅꯤꯡꯕꯁꯨ ꯐꯥꯎꯗ꯭ꯔꯦ꯫ ꯀꯞꯊꯣꯛꯈ꯭ꯔꯁꯨ ꯈꯔꯇ ꯑꯣꯏꯁꯨ ꯐꯗꯧꯅꯤ꯫ ꯊꯥꯒꯣꯏ ꯂꯩꯖꯔꯝꯂꯗꯤ ꯑꯄꯥꯝ ꯄꯥꯝꯗ, ꯑꯄꯦꯟ ꯄꯦꯟꯗ ꯋꯥꯔꯤ ꯉꯥꯏꯍꯥꯛꯇꯁꯨ ꯁꯥꯗꯣꯛꯆꯕ ꯌꯥꯏ꯫ ꯑꯗꯨꯕꯨ ꯀꯗꯥꯏ? ꯊꯥꯒꯣꯏꯒꯤꯗꯃꯛ ꯍꯟꯖꯤꯟꯅ ꯍꯦꯃꯥꯅ ꯋꯥꯔꯨꯏ꯫ ꯊꯥꯒꯣꯏ ꯑꯁꯤ ꯌꯥꯝꯅ ꯅꯨꯡꯁꯤꯖꯩ ꯃꯥꯅ꯫ ꯅꯨꯃꯤꯠꯇꯨꯃ ꯀꯥ ꯃꯆꯥꯗꯒꯤ ꯍꯦꯟꯗꯣꯛꯂꯛꯇꯦ ꯍꯦꯃꯥ꯫ ꯄꯥꯔꯤꯁꯨ ꯀꯩ ꯈꯜꯂꯨꯔꯕ ꯁꯪꯒꯥꯏ ꯋꯥꯡꯃ ꯂꯥꯟꯈꯤ꯫ ꯊꯦꯝꯕꯒꯤ ꯃꯅꯥꯛꯇ ꯆꯠꯂꯤꯕ꯭ꯔꯥ? ꯂꯥꯟꯈ꯭ꯔꯦꯇꯗꯤ ꯍꯥꯏꯔꯝꯈꯣꯅꯦ ꯅꯪꯕꯣ꯫ ꯅꯨꯃꯤꯠ ꯆꯨꯞꯄ ꯑꯃ ꯑꯅꯤꯗꯨ ꯀꯧꯅꯈꯤꯗꯦ꯫ ꯃꯥꯒꯤ ꯃꯥꯒꯤ ꯊꯣꯛꯄ ꯄꯪꯂꯩ ꯂꯩꯅꯩ꯫ ꯃꯇꯝ ꯄꯪꯂꯦꯟ ꯂꯦꯟꯅꯩ꯫ ꯍꯦꯃꯥ ꯐꯤꯁꯥꯁꯪꯗꯁꯨ ꯆꯠꯇꯦ꯫ ꯏꯇꯟ ꯇꯟꯈ꯭ꯔꯒꯨꯝ ꯃꯁꯥꯗꯣ꯫ ꯑꯅꯥꯕꯗꯤ ꯈꯔ ꯍꯟꯈ꯭ꯔꯦ꯫ ꯑꯉꯣꯝ ꯁꯦꯕꯥꯅ ꯍꯦꯟꯖꯤꯟꯍꯟꯕ ꯉꯝꯈꯤꯗ꯭ꯔꯕꯣꯏ ꯑꯅꯥ ꯂꯥꯏꯌꯣꯡ ꯑꯗꯨꯁꯨ꯫ ꯃꯊꯪ ꯑꯌꯨꯛ ꯌꯦꯟꯗꯥ ꯑꯉꯟꯕꯗ ꯊꯣꯏꯅꯨ ꯊꯕꯥ ꯑꯅꯤ ꯄꯨꯟꯅ ꯄꯥꯔꯤꯒꯤ ꯁꯪꯒꯥꯏ ꯌꯧꯁꯤꯜꯂꯛꯂꯦ꯫ ꯑꯅꯤꯃꯛ ꯂꯩꯔꯝꯗꯦ꯫ ꯍꯩ, ꯀꯗꯣꯝꯗ ꯍꯧꯅꯗꯨꯅ ꯆꯠꯈ꯭ꯔꯕ꯭ꯔꯥ? ꯅꯠꯇ꯭ꯔꯒ ꯇꯣꯉꯥꯟ ꯇꯣꯉꯥꯟ ꯆꯠꯅꯈꯤꯕ꯭ꯔꯥ? ꯃꯥꯒꯤ ꯃꯥꯒꯤ ꯊꯣꯛꯄ꯫ ꯊꯣꯏꯅꯨꯅ, "ꯉꯥꯏꯗꯨꯅ ꯂꯩꯁꯤꯅꯦ ꯊꯕꯥ꯫" "ꯐꯒꯅꯤ ꯏꯆꯦꯃ꯫ ꯑꯗꯣ ꯊꯕꯥ, ꯑꯩꯒꯤ ꯏꯅꯥꯎꯅꯨꯄꯤ ꯑꯃ ꯂꯩꯕꯗꯨ ꯈꯪꯉꯤꯗꯅ?" "ꯎꯝ, ꯈꯪꯖꯩꯌꯦ ꯅꯅꯥꯎ꯫ ꯃꯥ ꯁꯤꯗ ꯀꯣꯏꯔꯛꯄ ꯂꯥꯛꯀꯅꯤ꯫" "ꯑꯣ, ꯆꯝꯅ ꯂꯥꯛꯄꯤꯗꯧꯔꯦ ꯏꯆꯦꯃ?" "ꯆꯝꯅꯅꯦ꯫ ꯑꯗꯨꯒ ꯏꯃꯥ ꯂꯩꯃꯅꯁꯨ ꯑꯩꯒꯤ ꯏꯅꯥꯎꯗꯣ ꯃꯇꯝ ꯈꯔ ꯂꯩꯍꯜꯂꯨ ꯌꯥꯊꯪ ꯇꯥꯛꯄꯤꯌꯦ꯫" "ꯑꯦ, ꯌꯥꯝ ꯐꯩ ꯏꯆꯦꯃ꯫" "ꯐꯗ꯭ꯔꯗꯣ? ꯈꯪꯗꯦ, ꯈꯪꯗꯦ꯫ ꯏꯃꯥ ꯂꯩꯃꯅꯅꯦ ꯏꯅꯥꯎꯅꯨꯄꯤꯒꯤ ꯃꯔꯝꯗ ꯋꯥ ꯀꯥꯁꯨ ꯌꯥꯝꯅ ꯍꯪꯉꯤ ꯍꯟꯗꯛꯇꯤ꯫" "ꯀꯔꯤ ꯋꯥꯅꯣ? ꯅꯅꯥꯎꯗ ꯇꯥꯛꯄꯤꯌꯨꯅꯦ꯫" "ꯑꯆꯝꯕ ꯋꯥ ꯉꯥꯛꯇꯅꯤꯗ, ꯀꯩꯁꯨ ꯂꯩꯕ ꯅꯠꯇꯦ꯫" ꯊꯕꯥ ꯆꯤꯡꯅꯩ꯫ ꯊꯣꯏꯅꯨꯅ ꯃꯅꯥꯎꯅꯨꯄꯤꯗꯨ ꯁꯣꯏꯗꯅ ꯄꯥꯔꯤ ꯄꯤꯁꯛꯀꯤ ꯑꯅꯤꯁꯨꯕ ꯑꯣꯏꯍꯟꯗꯧ ꯇꯧꯔꯤ ꯑꯣꯏꯔꯤꯅꯤ ꯍꯥꯏꯅ꯫ ꯑꯗꯨꯕꯨ ꯆꯤꯟꯕꯥꯜꯗꯗꯤ ꯃꯣꯃꯣꯟ꯫ "ꯀꯣꯏꯕꯒ ꯆꯠꯁꯤꯅꯦ ꯃꯥ ꯂꯥꯛꯑꯗꯤ ꯑꯩꯈꯣꯏ ꯄꯨꯟꯅ ꯏꯆꯦꯃ꯫" "ꯎꯝ, ꯌꯦꯡꯁꯤ, ꯌꯦꯡꯁꯤ꯫" ꯊꯕꯥ ꯄꯨꯛꯅꯤꯡ ꯂꯩꯇꯥꯗꯦ꯫ ꯃꯣꯏꯔꯥꯡꯊꯦꯝ ꯑꯐꯥꯎꯕꯤ ꯑꯃ ꯐꯥꯎ ꯂꯥꯛꯅ ꯐꯥꯅ ꯉꯝꯗ꯭ꯔꯤꯉꯩꯁꯤꯗ ꯑꯅꯧꯕ ꯑꯃꯃꯨꯛ꯫ ꯑꯗꯨꯕꯨ ꯍꯦꯛ ꯄꯣꯛꯃꯤꯟꯅꯕꯤ ꯃꯆꯤꯜ ꯃꯅꯥꯎ꯫ ꯑꯉꯣꯝꯁꯤ ꯁꯨꯄꯥꯏ ꯄꯥꯏꯁꯤꯟꯈꯤꯕ ꯇꯥꯔꯦ꯫ ꯀꯝꯗꯧꯅꯤ ꯃꯥꯗꯤ? ꯍꯟꯗꯛꯀꯤ ꯈꯨꯃꯟ ꯆꯅꯨꯁꯤꯗꯤꯅꯦ, ꯋꯥꯕꯨ ꯍꯥꯏꯅꯤꯡꯗ꯭ꯔꯦ꯫ ꯁꯦꯝꯕ ꯊꯣꯛꯇꯦ꯫ ꯃꯥꯒꯤ ꯃꯤꯆꯪ ꯑꯣꯏꯔꯅꯤ ꯑꯗꯨꯛ ꯍꯔꯥꯎꯔꯨꯕ꯫ ꯇꯥꯟ ꯃꯤꯠꯁꯨ ꯈꯪꯗꯦ, ꯇꯥꯟꯖꯥ ꯃꯦꯟꯖꯥꯁꯨ ꯌꯦꯡꯗꯦ꯫ ꯂꯩꯐꯝ ꯊꯣꯛꯄ ꯑꯃ ꯄꯪꯂꯩ ꯂꯩꯖꯩ꯫ ꯈꯨꯃꯟ ꯆꯅꯨ ꯊꯕꯥ ꯅꯤꯡꯗꯣꯜ ꯄꯣꯝꯃꯤ꯫ ꯃꯤꯄꯥꯏꯈꯤꯕꯅ ꯑꯃꯨꯛꯇꯣꯏꯕ ꯄꯥꯎꯗꯨꯗ꯫ ꯍꯦꯔꯥ, ꯃꯥꯕꯨ ꯋꯥꯈꯜ ꯁꯥꯍꯟꯕ ꯈꯪꯒꯅꯤ ꯈꯟꯈ꯭ꯔꯦ꯫ ꯊꯕꯥ ꯇꯞꯅ, "ꯏꯆꯦꯃ, ꯅꯅꯥꯎꯁꯨ ꯄꯥꯎ ꯑꯃ ꯇꯥꯖꯩꯗꯣ꯫" "ꯀꯔꯤꯅꯣꯅꯦ?" "ꯏꯃꯥ ꯂꯩꯃꯍꯣꯏꯁꯨ ꯍꯥꯟꯅ ꯑꯃ ꯇꯥꯕꯤꯔꯝꯂꯅꯤꯌꯦ ꯄꯥꯎꯁꯤꯗꯤ꯫" "ꯍꯥꯏꯌꯨ, ꯍꯥꯏꯌꯨ, ꯇꯥꯁꯤ ꯊꯕꯥ꯫" "ꯏꯃꯥ ꯂꯩꯃꯗꯅꯦ, ꯑꯩꯈꯣꯏ ꯄꯥꯔꯤ ꯄꯤꯁꯛꯅ ꯌꯥꯝꯅ ꯈꯣꯏꯗꯥꯖꯕꯤ, ꯇꯥꯂꯣꯏ ꯑꯣꯏꯒꯦ ꯅꯤꯡꯖꯈ꯭ꯔꯕꯤ, ꯊꯃꯣꯏ ꯍꯨꯈ꯭ꯔꯕꯤ ꯈꯨꯃꯟ ꯆꯅꯨ ꯑꯃ ꯊꯦꯡꯅꯖꯔꯦ ꯍꯥꯏ ꯃꯥꯜꯂꯤ꯫" ꯊꯣꯏꯅꯨ ꯉꯛꯅ, "ꯑꯦ, ꯀꯔꯝ ꯀꯥꯟꯗ? ꯅꯍꯥꯟꯃꯨꯛ ꯑꯩꯈꯣꯏ ꯈꯨꯃꯟ ꯄꯣꯛꯄ ꯄꯨꯔꯦꯜ ꯈꯨꯔꯨꯝꯖꯕ ꯅꯨꯃꯤꯠꯇꯨꯗ ꯊꯦꯡꯅꯖꯈꯤ ꯃꯥꯜꯂꯤ꯫ ꯑꯗꯣ ꯍꯧꯖꯤꯛ ꯃꯥꯅ ꯀꯣꯏꯆꯠ ꯆꯠꯆꯔꯤꯕꯁꯦ ꯈꯨꯃꯟ ꯆꯅꯨꯗꯨꯕꯨ ꯊꯤꯖꯕꯅꯦ꯫ ꯐꯪꯕꯨ ꯐꯪꯂꯦ ꯍꯥꯏꯕ꯭ꯔꯥ? ꯑꯗꯨꯅ ꯑꯩꯈꯣꯏ ꯑꯇꯣꯟꯕ ꯄꯥꯔꯤ ꯄꯤꯁꯛꯀꯤ ꯑꯅꯤꯁꯨꯕꯤ ꯁꯣꯏꯗꯅ ꯑꯣꯏꯍꯟꯈꯤꯗꯧ ꯃꯥꯟꯖꯩ ꯅꯅꯥꯎꯗꯤ꯫" "ꯁꯦꯡꯂꯦꯀꯣ, ꯈꯨꯃꯟ ꯆꯅꯨꯅꯤꯀꯣ ꯊꯕ?" "ꯑꯍꯣꯏ ꯏꯆꯦꯃ꯫" ꯊꯣꯏꯅꯨ ꯇꯨꯃꯤꯟ ꯂꯩꯈꯤ꯫ ꯋꯥꯐꯝꯁꯤ ꯊꯕꯥꯅ ꯀꯝꯗꯧꯅ ꯈꯪꯂꯝꯂꯤꯕ? ꯃꯅꯦꯝ ꯂꯩꯃꯅ ꯇꯝꯂꯤꯕ꯭ꯔꯥ, ꯃꯄꯨꯔꯣꯏꯕꯅ ꯇꯝꯂꯤꯕ꯭ꯔꯥ? ꯑꯅꯤꯃꯛꯄꯨ ꯋꯥꯔꯧꯈꯤ꯫ ꯃꯉꯣꯟꯗꯗꯤ ꯍꯥꯏꯗꯣꯛꯄꯤꯗꯦ꯫ ꯅꯤꯡꯗꯣꯟ ꯄꯣꯝꯈꯤ ꯊꯣꯏꯅꯨꯁꯨ꯫ ꯀꯔꯤꯅꯣ, ꯃꯅꯥꯎꯅꯨꯄꯤ ꯂꯥꯛꯂꯅꯤ ꯍꯔꯥꯎꯔꯨꯕ, ꯑꯃꯨꯛꯁꯨ ꯑꯍꯨꯝꯁꯨꯕꯤ ꯈꯨꯃꯟ ꯆꯅꯨ ꯑꯃꯃꯨꯛ꯫ ꯏꯇꯟ ꯇꯟꯊꯩ꯫ ꯑꯗꯨꯛ ꯍꯔꯥꯎꯅ ꯂꯥꯛꯈ꯭ꯔꯒ ꯇꯥꯟꯖꯥꯗꯨꯗ ꯍꯦꯃꯥ ꯆꯥꯏꯊꯔꯨꯕ ꯃꯥꯜꯂꯤ꯫ ꯐꯅꯦꯛ ꯐꯤꯗꯣꯜ ꯆꯤꯡꯈꯠ ꯆꯪꯖꯔꯛꯏ ꯃꯔꯨ ꯂꯨꯛꯅ꯫ "ꯏꯆꯦꯝꯍꯜ, ꯏꯆꯦꯝꯇꯣꯟ, ꯏꯆꯦꯝ ꯑꯅꯤꯕꯨ ꯅꯅꯥꯎꯅ ꯄꯨꯅꯦꯝꯖꯔꯤ꯫" "ꯌꯥꯔꯦ, ꯌꯥꯔꯦ, ꯈꯨꯔꯨꯝꯗ꯭ꯔꯁꯨ꯫ ꯌꯥꯍꯧ ꯊꯦꯡꯉꯤꯗ ꯅꯪꯗꯤ ꯉꯁꯤꯗꯤ꯫" ꯄꯪꯊꯦꯡ ꯊꯦꯡꯕꯗꯤ ꯅꯠꯇ꯭ꯔꯤ, ꯑꯗꯨꯕꯨ ꯈꯨꯃꯟ ꯁꯥꯎꯅꯤꯡꯗꯨꯅ ꯂꯩꯕꯤ ꯊꯣꯏꯅꯨꯅ ꯂꯥꯛꯊꯔꯤꯕꯅꯤ꯫ ꯊꯕꯥꯅ ꯁꯠ ꯑꯣꯛꯏ꯫ "ꯄꯪꯊꯦꯡ ꯊꯦꯡꯖꯗ꯭ꯔꯤꯗ ꯏꯆꯦꯃ꯫ ꯍꯦꯃꯥ, ꯊꯨꯅꯅ ꯐꯤ ꯂꯣꯏꯁꯤꯟ ꯊꯣꯛꯂꯛꯎꯀꯣ꯫ ꯑꯩꯈꯣꯏ ꯑꯍꯨꯝꯅꯦ, ꯑꯔꯨꯕ ꯑꯃ ꯆꯠꯇꯕ ꯌꯥꯗ꯭ꯔꯦ꯫" "ꯐꯒꯅꯤ ꯏꯆꯦꯝꯇꯣꯟ꯫" ꯊꯣꯏꯅꯨ ꯁꯨꯛꯇꯣꯛꯇꯨꯅ, "ꯆꯪꯉꯨ, ꯆꯪꯉꯨ, ꯊꯨꯔꯛꯎꯀꯣ꯫" ꯍꯦꯃꯥ ꯁꯪꯒꯥꯏ ꯃꯅꯨꯡ ꯌꯧꯈꯤ꯫ ꯏꯀꯥꯟ ꯀꯥꯟꯅꯗ ꯄꯥꯔꯤ ꯃꯈꯨꯠꯇ ꯆꯩ ꯑꯃ ꯄꯥꯏ ꯆꯪꯂꯛꯏ꯫ ꯊꯕꯥ ꯅꯣꯛꯐꯦꯠ, "ꯀꯗꯥꯏ ꯆꯠꯂꯨꯏ ꯅꯪꯅ ꯄꯥꯔꯤ ꯄꯤꯁꯛ?" "ꯑꯁ꯭ꯋꯥꯏ ꯐꯥꯎꯗꯪ ꯁꯨꯝ ꯏꯇꯩꯃꯇꯣꯟ꯫" "ꯑꯩꯈꯣꯏ ꯇꯣꯝꯕꯤ ꯃꯇꯨꯡ ꯏꯜꯂꯨꯕ ꯃꯥꯜꯂꯤꯗ꯫" ꯄꯥꯔꯤ ꯅꯣꯛꯂꯗꯨꯅ, "ꯑꯗꯨꯝ ꯈꯟꯕꯤꯔꯁꯨ ꯌꯥꯏꯅꯦ ꯏꯇꯩꯃꯇꯣꯟ꯫" ꯊꯣꯏꯅꯨ ꯃꯇꯥꯡ ꯆꯥꯕ ꯂꯧꯗꯨꯅ, "ꯄꯥꯔꯤ ꯄꯤꯁꯛ, ꯅꯪꯒꯤ ꯊꯃꯣꯏꯕꯨ ꯂꯝꯂꯥꯟꯕꯤ ꯑꯃꯅ ꯍꯨꯈ꯭ꯔꯦ ꯍꯥꯏꯔꯤꯁꯤ ꯆꯨꯝꯕ꯭ꯔꯥꯗꯣ?" "ꯑꯦ, ꯀꯩ ꯋꯥꯅꯣꯗ ꯏꯇꯩꯃ?" "ꯍꯥꯏꯌꯨ, ꯍꯥꯏꯌꯨ ꯁꯦꯡꯅ꯫" ꯊꯕꯥꯅ, "ꯍꯨꯈ꯭ꯔꯦ ꯍꯥꯏꯗꯥꯏ? ꯀꯣꯏꯊꯤ ꯀꯣꯏꯊꯤ ꯊꯤ ꯍꯥꯏꯗꯥꯏꯅꯦ ꯅꯊꯃꯣꯏ ꯃꯄꯨꯗꯣ? ꯈꯨꯃꯟ ꯂꯩꯀꯥꯏꯔꯣꯝꯗ ꯑꯩꯈꯣꯏ ꯊꯦꯝꯕꯒ ꯄꯨꯟꯅ ꯅꯪꯕꯣ ꯐꯪꯖꯔꯕ꯭ꯔꯣ ꯄꯥꯔꯤ ꯄꯤꯁꯛ?" ꯄꯥꯔꯤ ꯃꯃꯥꯏ ꯂꯩꯊꯣꯛ, "ꯊꯤꯖꯔꯤ, ꯍꯩꯅ ꯂꯣꯠꯂꯤ꯫ ꯏꯇꯩꯃꯇꯣꯟꯒꯤ ꯈꯨꯃꯟ ꯏꯄꯥꯝꯂꯣꯝꯗ ꯋꯥꯍꯪ ꯄꯥꯎꯍꯪ ꯈꯤꯇ ꯇꯧꯕꯤ, ꯅꯅꯥꯎꯒꯤ ꯃꯇꯦꯡ ꯄꯥꯡꯕꯤꯌꯨꯕ꯫" ꯊꯕꯥ ꯅꯣꯛꯂꯗꯨꯅ, "ꯍꯪꯗꯨꯉꯥꯏꯗꯅ ꯑꯩꯈꯣꯏ ꯑꯇꯣꯟꯕꯒꯤꯕꯣ ꯃꯤꯡ ꯂꯩꯐꯝꯁꯨ ꯈꯪꯗ꯭ꯔꯤꯕꯔꯣ, ꯂꯝꯂꯥꯟꯕꯤ ꯈꯨꯃꯟ ꯆꯅꯨ ꯏꯅꯥꯎ ꯑꯣꯏꯗꯧꯕꯤꯗꯨꯒꯤ?" "ꯑꯗꯨ ꯈꯪꯂꯒꯗꯕꯨ ꯅꯅꯥꯎ ꯑꯉꯥꯎꯕ ꯑꯣꯏꯔꯣꯏꯅꯦ, ꯏꯇꯩꯃꯇꯣꯟ꯫" ꯊꯣꯏꯅꯨꯅ ꯇꯥꯅꯤꯡꯗ꯭ꯔꯗꯨꯅ ꯁꯪꯒꯥꯏꯔꯣꯝꯗ ꯃꯥꯏ ꯑꯣꯟꯁꯤꯟ ꯍꯧꯔꯞꯅ, "ꯇꯣꯝꯕꯤ! ꯃꯣꯜꯂꯤꯗ! ꯂꯣꯏꯗ꯭ꯔꯤꯕꯔꯣ ꯅꯪꯕꯣ? ꯅꯤꯜꯂꯤꯗ, ꯑꯉꯝꯕꯤ ꯑꯣꯏꯖꯔꯒ!" ꯊꯕꯥꯅ, "ꯆꯪꯖꯈꯤꯕꯗ ꯉꯥꯏꯖꯔꯤꯅꯦ ꯏꯆꯦꯃ, ꯑꯩꯈꯣꯏ ꯇꯣꯝꯕꯤꯗꯤ꯫ ꯅꯪꯅ ꯈꯪꯕꯤꯔꯤꯕ ꯊꯕꯥ, ꯑꯩꯅ ꯋꯥ ꯍꯥꯏꯕꯗ ꯅꯪ ꯌꯦꯠꯅꯨꯀꯣ꯫" "ꯅꯅꯥꯎ ꯁꯣꯏꯖꯈ꯭ꯔꯦ ꯏꯆꯦꯃ꯫" ꯊꯣꯏꯅꯨ ꯄꯩꯊꯣꯛꯏ꯫ ꯄꯥꯔꯤ ꯃꯇꯧ ꯑꯅꯤꯗꯨ ꯆꯤꯛꯅꯅꯤꯡꯂꯦ ꯈꯪꯂꯗꯨꯅ ꯋꯥ ꯊꯩꯗꯣꯛꯆꯩ꯫ "ꯏꯌꯥꯝꯕ ꯑꯉꯝꯍꯟꯗꯤ ꯏꯇꯩꯃ?" "ꯀꯣꯅꯨꯡ ꯉꯟꯅ ꯆꯠꯈꯤ, ꯃꯤꯐꯝ ꯂꯩ ꯍꯥꯏ꯫ ꯑꯗꯨꯒ ꯁꯥ ꯇꯥꯟꯕꯁꯨ ꯆꯠꯅꯤ ꯍꯥꯏꯌꯦ꯫" "ꯑꯦ, ꯀꯗꯥꯏꯗ?" "ꯈꯪꯗꯦ ꯑꯗꯨꯒꯗꯤ꯫ ꯁ꯭ꯔꯤꯖꯨꯠꯀ ꯄꯨꯟꯅ ꯆꯠꯇꯧꯅꯦ꯫" "ꯐꯩ, ꯐꯩ꯫ ꯑꯗꯣ ꯄꯥꯔꯤ ꯄꯤꯁꯛ, ꯅꯪꯕꯨ ꯅꯌꯥꯝꯕꯒꯤ ꯃꯇꯨꯡ ꯏꯟꯅ ꯀꯣꯅꯨꯡ ꯈꯔ ꯈꯔ ꯀꯥꯕ ꯇꯝꯁꯤꯜꯂꯨꯅꯦ꯫" "ꯑꯩ ꯍꯩꯅꯔꯣꯏꯗ ꯏꯇꯩꯃ꯫" "ꯍꯩꯅꯗꯕ ꯌꯥꯔꯣꯏꯅꯦ꯫ ꯇꯨꯡꯗ ꯅꯪꯁꯨ ꯌꯨꯝ ꯂꯦꯞꯄ ꯌꯥꯎꯗꯧꯅꯤ꯫ ꯄꯥꯈꯪ ꯑꯣꯏꯔꯤꯉꯩꯅ ꯑꯣꯏꯔꯤꯉꯩ, ꯍꯧꯖꯤꯛꯇꯤ ꯅꯁꯥꯒꯤ ꯇꯥꯂꯣꯏ ꯑꯅꯤꯗꯨꯝ ꯁꯨꯗꯧꯔꯦ꯫" ꯊꯕꯥꯅ ꯁꯠ ꯑꯣꯛꯇꯨꯅ ꯅꯣꯛꯂꯒ, "ꯑꯗꯨꯁꯨ ꯑꯅꯤꯃꯛ ꯈꯨꯃꯟ ꯆꯅꯨ ꯉꯥꯛ ꯅꯠꯇ꯭ꯔꯗꯣ ꯄꯥꯔꯤ ꯄꯤꯁꯛ?" "ꯃꯥꯅꯦ, ꯃꯥꯅꯦ, ꯏꯇꯩꯃꯇꯣꯟ꯫" ꯍꯥꯏꯅꯔꯤꯕ ꯋꯥꯗꯣ ꯍꯦꯃꯥ ꯇꯥꯍꯧꯏ꯫ ꯃꯥ ꯊꯣꯛꯂꯛꯏ ꯍꯥꯏꯅ ꯑꯍꯨꯝꯗꯨꯅ ꯎꯔꯨꯗ꯭ꯔꯦ꯫ ꯃꯍꯩ ꯃꯍꯩ ꯍꯦꯃꯥꯒꯤ ꯃꯃꯥꯡꯗ ꯂꯣꯟꯅꯕꯤ ꯑꯃꯒꯤ ꯋꯥꯔꯤ ꯁꯥꯔꯨꯕ ꯂꯀꯛ ꯆꯥꯏ꯫ ꯑꯗꯨꯕꯨ ꯈꯪꯁꯤꯟꯅꯗ ꯊꯨꯅ ꯍꯦꯃꯥꯕꯨ ꯄꯨꯈꯤ꯫ ꯄꯥꯔꯤ ꯇꯞꯅ ꯍꯦꯃꯥꯕꯨ ꯇꯨꯡꯂꯣꯝꯗ ꯌꯦꯡꯖꯍꯧ꯫ "ꯀꯗꯣꯝꯗꯅꯣ ꯏꯇꯩꯃꯅꯤꯕꯣ?" "ꯅꯣꯏ ꯅꯤꯄꯥꯅ ꯈꯪꯕ ꯌꯥꯕ ꯋꯥ ꯅꯠꯇꯦ, ꯑꯩꯈꯣꯏ ꯅꯨꯄꯤꯒꯤ ꯋꯥꯅꯦ꯫" ꯄꯥꯔꯤ ꯁꯨꯝ ꯂꯦꯞꯍꯧꯏ꯫ ꯑꯉꯣꯝꯒꯤ ꯃꯥꯏꯕꯤ ꯂꯣꯏꯁꯪꯂꯣꯝꯗ ꯑꯉꯣꯝ ꯑꯉꯝꯕꯤ ꯃꯧ ꯑꯍꯨꯝꯗꯨ ꯂꯥꯛꯃꯤꯟꯅꯩ꯫ ꯍꯦꯃꯥꯅ ꯃꯌꯥꯏꯗ ꯊꯪꯍꯟ, ꯃꯆꯦꯝ ꯑꯅꯤꯅ ꯅꯥꯛ ꯌꯦꯠꯇ꯫ ꯌꯦꯡꯕꯒꯤ ꯄꯦꯟꯅꯥꯏꯗꯦ, ꯑꯍꯨꯝꯃꯛ ꯐꯖꯩ꯫ ꯍꯦꯃꯥꯅꯗꯤ ꯈꯖꯤꯛ ꯃꯒꯨꯟꯗ ꯍꯦꯟꯇꯛ꯫ ꯃꯥꯏꯈꯨꯝ ꯍꯥꯡꯗꯣꯛꯂꯦ, ꯋꯥꯏ ꯁꯪꯂꯦ꯫ ꯂꯝꯕꯤꯗ ꯋꯥꯆꯣꯏꯗꯤ ꯉꯥꯡꯅꯗꯦ꯫ ꯃꯅꯥꯏ ꯅꯨꯄꯤꯁꯤꯡꯅ ꯃꯇꯨꯡꯗ ꯊꯧꯒꯜ ꯇꯧꯖ ꯂꯥꯛꯄꯒꯤ꯫ ꯍꯦꯃꯥ ꯀꯗꯥꯏꯗ ꯂꯥꯛꯄꯅꯣꯁꯨ ꯍꯪꯖꯗꯦ꯫ ꯃꯆꯦꯝ ꯑꯅꯤꯕꯨ ꯊꯥꯖꯖꯩ꯫ ꯂꯣꯏꯁꯪ ꯌꯧꯁꯤꯟꯈ꯭ꯔꯦ꯫ ꯉꯥꯏꯗꯨꯅ ꯂꯩꯔꯝꯕ ꯃꯥꯜꯂꯤ꯫ ꯂꯣꯏꯁꯪ ꯍꯟꯖꯕꯤꯅ ꯃꯣꯃꯣꯟ ꯅꯣꯛ ꯍꯦꯃꯥꯕꯨ ꯃꯨꯟꯅ ꯌꯦꯡꯖ, "ꯉꯁꯤꯗꯤ ꯅꯅꯥꯎ ꯇꯣꯝꯕꯤꯁꯨ ꯄꯨꯕꯤꯔꯛꯂꯕꯀꯣ?" "ꯑꯍꯣꯏ ꯑꯕꯣꯛ, ꯃꯥꯒꯤ ꯍꯥꯟꯅ ꯌꯦꯡꯕꯤꯌꯨꯕ, ꯌꯥꯒꯗ꯭ꯔꯗꯣ?" "ꯌꯥꯒꯅꯤ, ꯌꯥꯒꯅꯤ, ꯃꯁꯥꯅꯕꯨ ꯌꯥꯔꯗꯤ꯫" ꯑꯍꯨꯝꯗꯨ ꯂꯣꯏꯁꯪ ꯃꯅꯨꯡ ꯌꯧꯁꯤꯟꯈꯤ꯫ ꯀꯧꯅꯥ ꯐꯛ ꯑꯃꯒꯤ ꯃꯊꯛꯇ ꯊꯥꯒꯣꯏꯅ ꯃꯀꯣꯛꯇ ꯐꯝꯃꯤ꯫ ꯃꯊꯪꯗ ꯊꯕꯥ, ꯏꯔꯣꯏ ꯂꯣꯏꯕꯗ ꯍꯦꯃꯥ ꯃꯀꯣꯛ ꯅꯣꯟꯅ꯫ ꯊꯕꯥ ꯍꯦꯃꯥꯗ ꯌꯦꯡ, "ꯏꯃꯥ ꯃꯥꯏꯕꯤꯅꯦ, ꯑꯩꯈꯣꯏꯅ ꯍꯦꯛ ꯍꯦꯛ ꯑꯁꯣꯏ ꯑꯉꯥꯝ ꯌꯦꯡꯖꯩ, ꯍꯞꯇꯥꯒꯤ ꯁꯒꯣꯜꯁꯦꯟ ꯅꯨꯃꯤꯠ ꯈꯨꯗꯤꯡ꯫ ꯁꯤꯗꯩꯗꯤ ꯅꯪꯁꯨ ꯍꯥꯏꯅꯕ ꯇꯧꯗ ꯑꯩꯈꯣꯏꯒꯤ ꯇꯨꯡ ꯏꯜꯂꯨꯀꯣ ꯇꯣꯝꯕꯤ꯫" "ꯐꯒꯅꯤ ꯏꯆꯦꯝꯇꯣꯟ꯫" ꯃꯥꯏꯕꯤꯗꯨꯅ ꯍꯦꯃꯥꯗꯇ ꯁꯨꯝ ꯃꯨꯟꯅ ꯌꯦꯡ ꯂꯩꯈꯤꯕꯗꯨꯗ ꯊꯣꯏꯅꯨ ꯊꯕꯥ ꯃꯤꯠ ꯌꯦꯡꯅꯩ꯫ ꯀꯔꯤ ꯎꯔꯕ ꯎꯉꯝꯗ, ꯀꯔꯤ ꯈꯪꯂꯕ ꯈꯪꯉꯝꯗ꯫ ꯃꯥꯏꯕꯤ ꯁꯦꯜ ꯍꯨꯟꯕꯤꯗꯤ ꯃꯤꯒꯤ ꯃꯥꯏꯊꯣꯡ ꯃꯥꯏꯗꯥ ꯍꯦꯛ ꯎꯕꯗ ꯈꯪꯅꯤꯡꯕ ꯇꯪꯈꯥꯏ ꯑꯃ ꯈꯪꯗꯣꯛꯄ ꯉꯝꯃꯤ ꯍꯥꯏꯅꯩ꯫ ꯇꯞꯅ ꯍꯥꯏꯔꯛꯏ, ꯊꯥꯒꯣꯏꯗ ꯂꯨꯊꯅ ꯌꯦꯡ, "ꯑꯕꯣꯛꯀꯤ ꯑꯉꯝ ꯍꯟꯖꯕꯤ, ꯑꯩꯅꯦ ꯅꯅꯥꯎ ꯏꯇꯣꯟ ꯇꯣꯟꯕꯤꯒꯤꯗꯤ ꯌꯦꯡꯂꯣꯏꯀꯣ꯫" "ꯑꯦ, ꯀꯩꯒꯤꯅꯣꯅꯦ ꯑꯕꯣꯛ? ꯑꯗꯨꯝ ꯇꯥꯛꯄꯤꯅꯨꯕ꯫ ꯏꯅꯥꯎꯅ ꯃꯊ꯭ꯋꯥꯏ ꯅꯨꯡꯉꯥꯏꯈꯤꯔꯣꯏꯌꯦ꯫" "ꯑꯩ ꯉꯝꯂꯣꯏꯀꯣ, ꯉꯝꯂꯣꯏ꯫" "ꯑꯕꯣꯛ, ꯐꯠꯇꯕ ꯀꯩ ꯎꯕꯤꯕꯒꯦꯅꯦ?" ꯍꯦꯃꯥ ꯋꯥꯗꯨꯗ ꯇꯤꯉꯛ ꯇꯤꯉꯛ ꯃꯥꯏꯕꯤꯔꯣꯝꯗ ꯌꯦꯡꯂꯨꯏ, ꯃꯤꯠ ꯆꯥꯟꯅꯩ꯫ ꯑꯃꯥꯏꯕꯤꯗꯨ ꯃꯁꯥ ꯐꯨꯡꯒꯠꯂꯒꯨꯝ ꯁꯣꯔ ꯐꯨꯏꯅ ꯍꯣꯜꯂꯛꯏ꯫ ꯃꯈꯨꯠ ꯃꯁꯥ ꯇꯤꯡꯂꯤ ꯌꯥꯡꯂꯤꯗꯨꯅ ꯃꯁꯥꯗꯨ ꯊꯦꯛꯀꯣꯏ ꯅꯥꯀꯣꯏ ꯇꯧꯔꯛꯏ꯫ ꯃꯅꯥꯏ ꯅꯨꯄꯤ ꯂꯥꯏ ꯄꯥꯟꯅꯕꯤ ꯑꯃ ꯆꯪꯁꯤꯟꯈꯤ꯫ ꯇꯥꯏꯔꯦꯜ ꯃꯍꯤ ꯈꯤꯛꯄꯗ ꯈꯔ ꯍꯜꯂꯤ꯫ ꯊꯣꯏꯅꯨ ꯃꯤꯄꯥꯏꯅ, "ꯇꯣꯝꯕꯤ, ꯅꯀꯣꯛ ꯅꯣꯟꯊꯂꯩꯌꯨꯅꯦ ꯅꯪꯕꯣ꯫" "ꯐꯒꯅꯤ ꯏꯆꯦꯝꯍꯜ꯫" ꯍꯦꯃꯥ ꯃꯔꯨ ꯂꯨꯛꯅ ꯃꯤꯄꯥꯏꯅ ꯐꯝꯃꯤ꯫ ꯊꯣꯏꯅꯨꯅ ꯀꯤꯅ ꯇꯞꯅ, "ꯑꯕꯣꯛ, ꯅꯁꯨ ꯑꯅꯤꯗ ꯏꯅꯥꯎ ꯇꯣꯝꯕꯤꯁꯦ ꯀꯩ ꯂꯩꯔꯦ? ꯂꯣꯏꯅ ꯍꯥꯏꯗ꯭ꯔꯕꯁꯨ ꯈꯤꯇꯗ ꯇꯥꯛꯄꯤꯌꯨꯕ꯫" ꯑꯃꯥꯏꯕꯤꯗꯨ ꯂꯥꯏ ꯇꯣꯡꯈ꯭ꯔꯕꯔꯥ ꯆꯩꯍꯜꯂꯛꯏ꯫ "ꯅꯣꯏꯅꯦ, ꯇꯨꯃꯤꯟ ꯇꯨꯃꯤꯟ ꯂꯩꯌꯨꯀꯣ꯫ ꯅꯍꯣꯏ ꯑꯉꯣꯝꯁꯤ ꯃꯤꯍꯤꯡ ꯅꯝꯂꯅꯤ, ꯃꯤꯁꯥ ꯅꯝꯂꯅꯤ꯫ ꯁꯣꯏꯔꯣꯏ, ꯃꯤꯁꯤ ꯃꯤꯅꯥ ꯅꯪꯉꯅꯤꯀꯣ꯫" ꯑꯅꯤꯗꯨ ꯈꯪꯄ꯭ꯔꯦꯛ ꯈꯪꯉꯤ꯫ ꯍꯦꯃꯥ ꯃꯤꯍꯨꯟ ꯇꯤꯡ ꯇꯤꯡ꯫ ꯊꯕꯥꯅ ꯀꯤꯅ, "ꯀꯩꯅꯣ, ꯑꯩꯕꯨꯔꯣ ꯁꯤꯗꯣꯏꯁꯦ ꯏꯕꯣꯛ ꯃꯥꯏꯕꯤ? ꯑꯩꯗ ꯉꯝꯖꯔꯔꯣꯏ, ꯉꯝꯖꯔꯔꯣꯏ꯫ ꯊꯋꯥꯏ ꯊꯥꯕꯒ ꯏꯄꯥꯝ ꯈꯨꯃꯟꯗ ꯍꯟꯖꯈꯤꯅꯤ ꯉꯁꯤꯃꯛꯅꯦ꯫" ꯊꯣꯏꯅꯨꯅ ꯆꯩꯍꯠꯂꯤ꯫ ꯊꯕꯥ, ꯅꯪꯁꯦ ꯃꯇꯥꯡ ꯆꯥꯗꯦꯗ꯫ ꯇꯨꯃꯤꯟ ꯂꯩꯌꯨꯅꯦꯍꯦ꯫" ꯊꯕꯥ ꯀꯤꯅ ꯃꯔꯨ ꯂꯨꯛꯏ꯫ ꯑꯕꯣꯛ ꯃꯥꯏꯕꯤꯗꯨꯅ ꯍꯦꯃꯥꯗ ꯆꯥꯗꯧꯈꯩ ꯌꯦꯡ ꯂꯥꯏꯐꯥꯎ ꯐꯥꯎꯊꯔꯛꯏ꯫ "ꯃꯇꯧꯗꯤ ꯃꯥꯟꯗꯦꯅꯦ ꯏꯃꯣꯝ꯫ ꯍꯥ? ꯈꯣꯡꯊꯥꯡ ꯁꯥꯍꯨꯝ ꯅꯥꯏꯗꯕꯤ, ꯃꯤꯠꯌꯦꯡ ꯑꯅꯤ ꯁꯨꯗꯕꯤ, ꯄꯨꯛꯆꯦꯞ ꯇꯞꯄꯤ ꯄꯨꯛꯐꯕꯤ꯫ ꯀꯔꯤ ꯀꯥꯟꯅꯩ ꯅꯪꯅ ꯏꯪ ꯇꯞꯂꯤꯕ? ꯅꯍꯥꯛ ꯊꯛꯇ ꯄꯂꯦꯝ ꯄꯟꯊꯧ ꯁꯦꯠꯈ꯭ꯔꯦꯗꯣ, ꯁꯥꯒꯩ ꯅꯥꯇꯩ ꯇꯨꯝꯈ꯭ꯔꯦꯗꯣ꯫ ꯏꯈꯦꯡꯂꯛꯇ ꯅꯪꯅ ꯋꯥꯟꯊ ꯋꯥꯟꯊ ꯍꯪꯉꯥ ꯍꯪꯉꯥ ꯃꯤꯀꯞꯈꯤꯗꯣ꯫ ꯌꯦꯡꯕꯤꯅꯕ, ꯀꯟꯕꯤꯅꯕ ꯀꯅꯥ ꯂꯩꯈꯤꯗꯦꯗꯣ꯫ ꯃꯄꯣꯛ ꯊꯤꯗ ꯏꯃꯣꯝ ꯈꯨꯃꯟ ꯆꯅꯨ, ꯅꯔꯥꯏꯕꯛ ꯊꯤꯗ꯫ ꯍꯥ, ꯀꯌꯥ ꯋꯥꯅ ꯅꯪꯅ ꯈꯨꯃꯟ ꯅꯁꯥꯏꯒꯣꯜꯗ ꯂꯦꯟꯖꯕ, ꯀꯌꯥ ꯋꯥꯅ ꯍꯧꯖꯤꯛꯁꯨ ꯍꯤꯡꯂꯤꯕ꯫ ꯅꯁꯥꯕꯤ ꯅꯤꯡꯊꯦꯝꯅꯁꯨ ꯃꯤꯔꯥꯏꯕꯤꯔꯦꯗꯣ, ꯑꯉꯣꯝ ꯃꯥꯅꯁꯨ ꯂꯧꯁꯤꯟꯕꯤꯗ꯭ꯔꯦꯗꯣ꯫ ꯍꯤꯃꯣꯝ ꯂꯥꯡꯂꯦꯟ, ꯅꯪꯕꯨꯅꯦ, ꯍꯤꯡꯕꯁꯨ ꯍꯤꯡꯉꯝꯗ, ꯁꯤꯕꯁꯨ ꯁꯤꯡꯉꯝꯗ ꯂꯪꯗꯥꯏꯁꯤꯗ ꯋꯥꯅ ꯂꯦꯜꯂꯤꯗꯀꯣ꯫ ꯏꯃꯣꯝ ꯅꯪꯕꯨ ꯅꯨꯡꯁꯤꯕꯤ, ꯁꯤꯅꯁꯨ ꯂꯣꯏꯗ꯭ꯔꯤꯗꯣ꯫ ꯅꯄꯨꯟꯁꯤ ꯆꯨꯞꯄꯗꯤ ꯏꯃꯥꯅ ꯍꯥꯏꯔꯣꯏꯒꯦ꯫ ꯑꯗꯨꯕꯨ ꯂꯣꯏꯗ꯭ꯔꯤꯀꯣ, ꯂꯣꯏꯔꯣꯏꯀꯣ ꯅꯪꯅ ꯋꯥꯕꯗꯤ꯫ ꯍꯦꯟꯅ ꯍꯦꯟꯅ ꯂꯥꯛꯂꯛꯈꯤꯅꯤ꯫ ꯑꯃꯈꯛ ꯂꯩ, ꯅꯪꯕꯨ ꯀꯟꯕꯤꯅꯕ꯫ ꯃꯉꯣꯟꯗ ꯆꯪꯖꯧꯀꯣ, ꯏꯃꯣꯝ ꯑꯣꯏꯕꯤ꯫ ꯊꯣꯏꯅꯨꯗꯤ ꯀꯤꯅ ꯇꯨꯃꯤꯟ ꯈꯥꯡꯉꯤ꯫ ꯊꯕꯥꯗꯤ ꯂꯥꯏꯐꯥꯎꯗꯨꯗ ꯍꯦꯃꯥꯗ ꯀꯤꯅ ꯌꯦꯡ ꯃꯁꯥ ꯅꯤꯛꯏ꯫ ꯏꯁ, ꯏꯃꯣꯝ ꯅꯪꯕꯨ ꯈꯨꯃꯟ ꯆꯅꯨ, ꯅꯇꯧ ꯌꯦꯡꯉꯦ ꯄꯥꯝꯃꯨꯏꯗꯣ, ꯅꯁꯛ ꯎꯔꯦ ꯅꯨꯡꯁꯤꯗꯣ, ꯅꯈꯣꯜ ꯇꯥꯔꯦ ꯁꯨꯝꯍꯠꯂꯤꯗꯣ꯫ ꯑꯗꯨꯕꯨꯅꯦ, ꯅꯄꯣꯛ ꯅꯌꯤꯗꯤ ꯅꯨꯡꯄꯥꯜ ꯎꯉꯝꯗ ꯊꯤꯉꯝꯗ ꯑꯣꯟꯊꯣꯛꯅꯗꯤ ꯀꯟꯈ꯭ꯔꯦꯗꯣ꯫ ꯅꯍꯥꯛ ꯊꯛꯇ ꯑꯉꯣꯝ ꯁꯥꯒꯩ ꯋꯥꯔꯅꯤꯗꯣ꯫ ꯅꯍꯥꯛ ꯊꯛꯇ ꯋꯥꯠꯂꯤ, ꯋꯥꯠꯂꯤ꯫ ꯏꯃꯨ ꯅꯥꯏꯃꯨ ꯇꯥꯅꯔꯅꯤꯀꯣ꯫ ꯏꯃꯣꯝ, ꯅꯪꯕꯨ ꯑꯩꯅ ꯀꯟꯕꯗꯤ ꯉꯝꯂꯣꯏ꯫ ꯂꯥꯛꯈꯤꯒꯅꯤ ꯅꯁꯥꯕꯤ ꯑꯃ꯫ ꯏꯁ! ꯏꯃꯥꯗꯤ ꯌꯦꯠꯀꯤ ꯂꯝꯗꯥꯡ ꯑꯣꯏꯕ, ꯅꯁꯥꯕꯤ ꯑꯣꯏꯕ, ꯈꯣꯌꯨꯝ ꯁꯛꯂꯣꯟ ꯂꯧꯕ, ꯏꯄꯥꯔꯤ ꯄꯤꯁꯛ ꯑꯣꯏꯕ, ꯃꯥꯒꯤ ꯃꯁꯛ ꯃꯇꯧ ꯎꯔꯦꯗꯣ꯫ ꯄꯦꯜꯂꯤꯗ, ꯃꯁꯛ ꯃꯇꯧ ꯎꯕꯗ꯫ ꯃꯇꯧ ꯑꯁꯦ ꯅꯨꯡꯁꯤꯗ꯫ ꯅꯁꯥꯕꯤ ꯑꯅꯧꯕꯁꯤꯗꯤ ꯃꯪꯐꯝ ꯑꯅꯤ ꯁꯨꯔꯅꯤꯗꯣ ꯏꯃꯣꯝ ꯅꯪꯗꯤ꯫ ꯁꯣꯏꯔꯣꯏꯀꯣ꯫ ꯑꯅꯤꯁꯨꯕ ꯃꯪꯐꯝꯅ ꯅꯪꯒꯤ ꯑꯔꯣꯏꯕꯅꯤꯗꯣ꯫ ꯑꯁꯦꯡꯕ ꯅꯨꯡꯁꯤ ꯃꯁꯛ ꯀꯦꯀꯨ ꯐꯣꯡꯉꯅꯤꯗꯣ꯫ ꯏꯄꯥꯔꯤꯅ ꯅꯪꯒꯤꯗꯃꯛ ꯂꯦꯞꯂꯅꯤ꯫ ꯅꯪꯒꯤꯗꯃꯛ ꯊꯋꯥꯏ ꯊꯥꯒꯦ ꯍꯥꯏꯔꯅꯤ꯫ ꯂꯨꯔꯦꯜ ꯀꯅꯥꯒꯤ ꯂꯧꯔꯨ ꯍꯪꯂꯅꯤꯗꯣ ꯅꯐꯝꯗ꯫ ꯅꯈꯣꯡ ꯈꯥꯗ ꯇꯨꯔꯅꯤꯗꯣ꯫ ꯑꯅꯤꯁꯨꯕ ꯅꯪꯒꯤ ꯅꯃꯪ ꯑꯣꯏꯕ ꯇꯝꯕꯅꯗꯤ꯫ ꯍꯥꯏ, ꯏꯃꯣꯝ ꯅꯪꯕꯨ ꯅꯨꯡꯁꯤꯕꯤ, ꯅꯁꯥꯕꯤ ꯃꯥꯕꯨ ꯉꯥꯏꯖꯧꯀꯣ꯫ ꯃꯥꯅꯇ ꯅꯪꯕꯨ ꯀꯟꯕ ꯉꯝꯒꯅꯤ꯫ ꯑꯇꯩ ꯀꯅꯥ ꯂꯩꯇꯦ꯫ ꯅꯪꯒꯤ ꯑꯇꯩ ꯀꯅꯥ ꯂꯩꯔꯣꯏꯀꯣ꯫ ꯏꯃꯥ ꯃꯥꯏꯕꯤ ꯃꯁꯥꯗꯣ ꯋꯥꯔ ꯃꯥꯜꯂꯦ꯫ ꯁꯣꯔ ꯆꯅꯤꯡ ꯆꯃꯥꯡ ꯁꯝꯅꯗ ꯍꯣꯟꯗꯨꯅ ꯂꯩꯈ꯭ꯔꯦ꯫ ꯂꯥꯏ ꯄꯥꯟꯅꯕꯤꯅ ꯇꯥꯏꯔꯦꯜ ꯃꯆꯨꯝ ꯈꯤꯛ ꯁꯦꯟꯅꯖꯩ꯫ ꯊꯣꯏꯅꯨ, ꯊꯕꯥ, ꯍꯦꯃꯥꯗ ꯉꯛꯅ ꯀꯤꯅ ꯌꯦꯡꯂꯛꯏ꯫ ꯍꯦꯃꯥ ꯐꯤꯖꯤꯗꯨ ꯃꯈꯨꯠ ꯑꯅꯤꯅ ꯁꯨꯔꯨ ꯁꯨꯔꯨ ꯅꯩ ꯂꯩꯔꯝꯃꯤ꯫ ꯊꯣꯏꯅꯨꯅ ꯁꯠ ꯍꯧꯒꯠꯈꯤ꯫ "ꯑꯕꯣꯛ ꯃꯥꯏꯕꯤ, ꯅꯁꯨꯈꯣꯏ ꯃꯊꯪ ꯉꯟꯇꯥ ꯂꯥꯛꯆꯔꯒꯦ꯫ ꯉꯁꯤꯒꯤꯗꯤ ꯌꯧꯖꯈ꯭ꯔꯒꯦ꯫" ꯊꯕꯥꯁꯨ ꯐꯨꯛ ꯍꯧꯒꯠꯂꯤ꯫ ꯍꯦꯃꯥꯅ ꯁꯨꯝ ꯐꯝꯗꯨꯅ ꯂꯩꯕꯗꯨꯗ, "ꯇꯣꯝꯕꯤ, ꯂꯥꯛꯑꯣꯗꯅ, ꯊꯨꯔꯣꯅꯦ ꯅꯪꯕꯣ꯫" ꯍꯦꯃꯥ ꯀꯤꯅ ꯍꯧꯒꯠꯂꯛꯏ꯫ ꯏꯃꯥ ꯃꯥꯏꯕꯤꯗ ꯌꯦꯡꯕ ꯉꯝꯂꯝꯗꯦ꯫ ꯁꯦꯜꯗꯤ ꯍꯨꯟꯖꯔꯝꯃꯤ꯫ ꯑꯍꯨꯝꯗꯨ ꯇꯨꯃꯤꯟ ꯇꯨꯃꯤꯟ ꯊꯣꯛꯂꯛꯏ꯫ ꯏꯃꯥ ꯃꯥꯏꯕꯤꯒꯤ ꯋꯥꯁꯤ ꯁꯣꯏꯒꯟꯗꯦ꯫ ꯃꯔꯛꯇ ꯆꯥꯟꯅꯗꯕꯗꯤ ꯌꯥꯎꯏ꯫ ꯑꯗꯨꯕꯨ ꯑꯉꯣꯝ ꯏꯃꯥ ꯃꯥꯏꯕꯤ ꯁꯦꯜꯍꯨꯟꯕꯤ ꯍꯥꯏꯅ ꯃꯤꯡ ꯆꯠꯂꯤ꯫ ꯊꯣꯏꯅꯨꯅ ꯇꯞꯅ, "ꯇꯣꯝꯕꯤ, ꯅꯪ ꯀꯩꯁꯨ ꯈꯜꯂꯨꯅꯨꯀꯣ꯫ ꯉꯁꯤꯗꯤ ꯗꯥꯎ ꯌꯥꯗꯦꯅꯦ꯫" ꯊꯕꯥꯅ ꯃꯆꯤꯜ ꯌꯥꯎꯕꯒꯤ ꯍꯧꯅꯕꯤ, "ꯇꯣꯝꯕꯤ, ꯁꯦꯡꯕꯨ ꯁꯦꯡꯕ꯭ꯔꯣ? ꯅꯍꯥꯛ ꯊꯛꯇ ꯅꯪꯒꯤ ꯑꯄꯣꯛꯄ ꯑꯄꯣꯛꯄꯤ ꯑꯅꯤꯃꯛ ꯏꯃꯨ ꯅꯥꯏꯃꯨ ꯇꯥꯈꯤ, ꯁꯥꯒꯩ ꯇꯨꯝꯈꯤ ꯍꯥꯏꯔꯤꯕꯁꯤꯕꯣ?" ꯊꯣꯏꯅꯨꯅ ꯆꯩꯍꯠꯂꯤ꯫ "ꯍꯥꯏ, ꯂꯥꯏꯁ꯭ꯔꯝꯕꯤ, ꯅꯪ ꯑꯩꯒꯤ ꯈꯨꯠꯇ ꯇꯣꯏꯅꯤꯡꯕ꯭ꯔꯣ? ꯆꯤꯟꯒꯟꯕꯤꯁꯦ, ꯅꯪ ꯀꯣ!" ꯊꯕꯥ ꯇꯨꯃꯤꯟ ꯂꯩꯈꯤ꯫ ꯍꯦꯃꯥ ꯁꯪꯒꯥꯏꯔꯣꯝꯗ ꯊꯦꯟꯖꯤꯟꯕꯤꯔꯝꯂꯦ꯫ ꯊꯣꯏꯅꯨꯅ ꯊꯕꯥꯒꯤ ꯈꯨꯗꯥꯡ ꯐꯥ ꯏꯃꯨꯡꯗ ꯆꯤꯡꯁꯤꯟ ꯇꯞꯅ, "ꯋꯥꯁꯦ ꯅꯆꯤꯜ ꯑꯅꯤ ꯁꯨꯕ ꯌꯥꯗꯦꯀꯣ, ꯅꯪ ꯑꯃ ꯅꯆꯤꯟ ꯏꯌꯥꯎ ꯌꯥꯎꯔꯗꯅ꯫" "ꯑꯦ, ꯀꯔꯤ ꯋꯥꯅꯣ ꯏꯆꯦꯃ? ꯑꯉꯣꯝ ꯇꯨꯝꯒꯅꯤ ꯃꯍꯥꯛ ꯊꯛꯀꯤ ꯍꯥꯏꯔꯛꯂꯒ ꯑꯩꯅꯦ ꯍꯧꯖꯤꯛꯃꯛ ꯏꯃꯥ ꯂꯩꯃꯗ ꯄꯥꯎꯗꯝꯖꯔꯨꯅꯤ꯫ ꯑꯩꯈꯣꯏ ꯄꯨꯂꯞ ꯏꯅꯥꯎ ꯇꯣꯝꯕꯤꯒꯤ ꯃꯍꯥꯛ ꯊꯛꯇ ꯊꯋꯥꯏ ꯊꯥꯔꯗꯤ, ꯏꯁ, ꯃꯥꯡꯉꯦ, ꯃꯥꯡꯉꯦ꯫ ꯍꯩ, ꯈꯟꯊꯗꯕꯤ ꯅꯪꯀꯣ꯫ ꯑꯩꯈꯣꯏ ꯑꯅꯤꯅ ꯂꯣꯟꯅ ꯇꯣꯝꯕꯤꯁꯤ ꯁꯦꯜꯍꯨꯟꯕꯤ ꯑꯕꯣꯛ ꯃꯥꯏꯕꯤꯒꯤ ꯃꯅꯥꯛꯇ ꯄꯨꯔꯨꯕꯅꯤ꯫ ꯏꯃꯥ ꯂꯩꯃꯗꯒꯤ ꯍꯥꯟꯅ ꯌꯥꯊꯪ ꯂꯧꯗꯦꯅꯦ꯫ ꯍꯧꯖꯤꯛ ꯋꯥꯁꯦ ꯇꯝꯂꯨꯔꯕꯗꯤ ꯍꯥꯏꯕ ꯏꯟꯗꯕꯤꯅꯤ ꯍꯥꯏꯅ ꯑꯩꯈꯣꯏ ꯑꯅꯤꯕꯨ ꯂꯣꯏ ꯊꯥꯕꯤꯅꯤꯅꯦ ꯅꯪꯕꯣ꯫" "ꯍꯣꯏꯅꯦ, ꯆꯨꯝꯃꯤꯅꯦ ꯏꯆꯦꯃ꯫ ꯌꯦꯡꯉꯨ, ꯌꯦꯡꯉꯨ꯫ ꯑꯗꯨꯅ ꯏꯃꯥ ꯃꯥꯏꯕꯤꯒꯤ ꯋꯥꯁꯦ ꯂꯣꯏꯅꯁꯨ ꯆꯨꯝꯅꯤ ꯂꯩꯇꯦꯗꯣ꯫ ꯂꯛꯅꯕꯤꯕꯁꯨ ꯑꯣꯏꯔꯝꯕ ꯌꯥꯏ꯫ ꯀꯅꯥꯅ ꯈꯪꯅꯤ? ꯍꯧꯖꯤꯛ ꯑꯩꯈꯣꯏ ꯀꯣꯅꯨꯡ ꯃꯅꯨꯡꯗꯅꯦ, ꯃꯉꯥꯡꯒꯤ ꯂꯣꯟꯅ ꯄꯥꯎ ꯄꯤꯕ ꯀꯌꯥ ꯂꯩꯔꯕꯅꯤ꯫ ꯁꯤꯟꯅꯗꯨꯅ ꯏꯃꯥ ꯃꯥꯏꯕꯤꯗ ꯏꯟꯁꯤꯟꯗꯨꯅ ꯑꯁꯨꯝꯅ ꯃꯉꯥꯡꯗꯒꯤ ꯂꯥꯛꯄꯤ ꯑꯩꯈꯣꯏ ꯇꯣꯝꯕꯤꯒꯤ ꯃꯔꯝꯗ ꯋꯥꯍꯩ ꯍꯥꯏꯁꯤꯟ ꯑꯩꯈꯣꯏ ꯃꯁꯦꯜ ꯃꯔꯛꯇꯅꯦ ꯌꯥꯅꯗꯅꯕ ꯁꯤꯜꯂꯝꯕꯁꯨ꯫ ꯅꯪꯕꯨ ꯋꯥꯈꯜ ꯈꯤꯇ ꯈꯟꯊꯧꯅꯦ ꯊꯕꯥ꯫" "ꯍꯣꯏꯅꯦ ꯏꯆꯦꯃ, ꯃꯉꯥꯡꯗꯁꯨ ꯑꯁꯨꯃꯥꯏꯅ ꯇꯧꯔꯝꯕ ꯊꯦꯡꯅꯩꯀꯣ꯫ ꯍꯣꯏꯗ, ꯊꯥꯖꯕ ꯌꯥꯕ ꯋꯥ ꯅꯠꯇꯦꯗ ꯉꯁꯤꯒꯤ ꯂꯥꯏꯐꯥꯎꯗꯨꯗꯤ꯫" "ꯑꯗꯨꯅꯤ, ꯑꯗꯨꯅꯤ꯫ ꯏꯕꯥꯅꯤ ꯁꯣꯏꯗ꯭ꯔꯒ ꯂꯣꯏꯔꯦ꯫ ꯏꯃꯥ ꯂꯩꯃꯗ ꯄꯥꯎꯁꯦ ꯁꯨꯡꯌꯧ ꯌꯧꯍꯟꯕ ꯌꯥꯗꯦꯀꯣ꯫ ꯅꯪ ꯅꯆꯤꯜ ꯌꯥꯎꯔꯝꯂꯕ ꯑꯩꯅ ꯅꯄꯥꯝꯗ ꯌꯧꯍꯟꯕ ꯉꯝꯃꯤ ꯈꯪꯖꯧꯀꯣ ꯊꯕꯥ꯫" "ꯑꯩ ꯀꯅꯥꯗꯁꯨ ꯍꯥꯏꯖꯔꯣꯏꯌꯦ ꯏꯆꯦꯃ꯫" ꯑꯅꯤꯗꯣ ꯅꯨꯃꯤꯠꯇꯨꯃꯁꯨ ꯇꯨꯃꯤꯟ ꯇꯨꯃꯤꯟ ꯋꯥ ꯍꯥꯏꯅꯗ ꯍꯟꯅ ꯌꯦꯡꯅꯗ ꯂꯩꯅꯩ ꯍꯦꯃꯥ ꯄꯥꯔꯤ ꯑꯅꯤꯗꯣ꯫ ꯂꯝꯂꯥꯟꯕ ꯂꯝꯂꯥꯟꯕꯤ ꯀꯅꯥꯒꯤ ꯃꯇꯧꯁꯤꯡꯗꯒꯤ ꯍꯦꯟꯖꯤꯟꯈꯤ꯫ ꯍꯣꯏ ꯃꯥꯏ ꯍꯥꯏꯅꯗꯦ꯫ ꯃꯊꯪ ꯑꯌꯨꯛꯇꯣ ꯍꯦꯃꯥ ꯑꯍꯤꯡꯁꯨ ꯇꯨꯝꯕ ꯌꯥꯔꯨꯗ꯭ꯔꯦ꯫ ꯏꯃꯥ ꯃꯥꯏꯕꯤ ꯁꯦꯜꯍꯨꯟꯕꯤꯒꯤ ꯋꯥꯍꯩ ꯄꯥꯎꯗꯝ ꯂꯥꯏꯐꯥꯎꯁꯤꯡꯗꯨꯅ ꯃꯥꯕꯨ ꯑꯣꯠꯂꯤ꯫ ꯍꯤꯡꯉꯝꯗꯅ ꯑꯁꯨꯛ ꯀꯨꯏꯕꯁꯤ ꯍꯤꯡꯂꯛꯄ, ꯍꯧꯈ꯭ꯔꯕ ꯄꯨꯝꯕ ꯑꯃꯨꯛ ꯅꯧꯍꯧꯅꯅ ꯅꯤꯡꯁꯤꯡꯍꯟꯕꯤꯔꯦ꯫ ꯃꯄꯥꯝ ꯂꯝꯗꯝꯒꯤ ꯋꯥꯕꯨ, ꯈꯨꯃꯟ ꯇꯝꯄꯥꯛ ꯃꯌꯨꯝꯕꯨ, ꯀꯁꯥꯔ ꯂꯝꯗꯝꯗꯨ ꯀꯗꯣꯝꯗꯅꯣ ꯈꯪꯅꯤꯡꯕꯅ ꯈꯣꯏꯔꯥꯡꯂꯤꯕ꯫ ꯑꯃꯨꯛꯁꯨ ꯃꯥꯒꯤ ꯅꯤꯡꯊꯦꯝ, ꯅꯤꯡꯊꯦꯝꯇꯅ ꯀꯌꯥ ꯑꯣꯠꯂꯤ ꯃꯥꯕꯨ꯫ ꯇꯨꯃꯤꯟ ꯂꯩꯕ ꯅꯠꯇꯦ ꯍꯦꯃꯥ꯫ ꯎꯁꯤꯟꯕ ꯍꯩꯕ, ꯎꯍꯩꯕ ꯃꯤꯠꯁꯅꯥ ꯑꯅꯤꯒꯤ ꯃꯄꯨ ꯑꯣꯏꯕ ꯑꯣꯏꯕꯤ ꯀꯅꯥꯅ ꯌꯦꯡꯂꯨꯔꯕꯗꯤ ꯈꯪꯒꯅꯤꯀꯣ꯫ ꯅꯪꯃꯨꯛ ꯅꯔꯥꯏꯕꯛ ꯊꯤꯕꯗꯤ ꯂꯩꯇꯦꯀꯣ ꯍꯦꯃꯥ꯫ ꯍꯥꯟꯅꯗꯒꯤ ꯈꯔ ꯉꯟꯅ ꯍꯧꯒꯠꯆꯩ꯫ ꯂꯩꯃ ꯄꯨꯈ꯭ꯔꯤ ꯑꯆꯧꯕꯔꯣꯝꯗ ꯈꯣꯡꯁꯥꯟꯈꯤ꯫ ꯃꯝꯂꯤ ꯃꯝꯂꯤ, ꯀꯤꯕꯒ ꯈꯪꯗ꯭ꯔꯕ꯭ꯔꯥ ꯈꯪꯗꯦ꯫ ꯐꯤꯗꯣꯜ ꯆꯤꯡꯈꯠꯇꯨꯅ ꯐꯅꯦꯛ ꯁꯂꯨ ꯉꯥꯡꯕ ꯃꯆꯨ ꯑꯃ ꯁꯦꯠꯂꯤ, ꯏꯟꯅꯐꯤ ꯑꯃ ꯏꯟꯁꯤꯜꯂꯤ꯫ ꯏꯁꯤꯡ ꯄꯨꯟ ꯑꯃ ꯄꯥꯏ꯫ ꯆꯦꯡꯍꯤ ꯆꯐꯨ ꯑꯃꯁꯨ ꯃꯈꯨꯠ ꯌꯦꯠ ꯑꯣꯏ꯫ ꯄꯨꯈ꯭ꯔꯤ ꯌꯧꯔꯝꯗꯥꯏ ꯅꯥꯔꯛ ꯃꯣꯡꯁꯣꯡ ꯑꯃ ꯂꯩ꯫ ꯃꯝꯂꯤ ꯃꯝꯂꯤꯕꯗꯨꯗ ꯉꯁꯥꯏꯗꯒꯤ ꯃꯇꯨꯡꯋꯥꯏꯗꯁꯨ ꯁ꯭ꯔꯣꯠ ꯄ꯭ꯔꯦꯠꯄ ꯌꯥꯝꯅ ꯃꯈꯣꯜ ꯇꯥꯏ ꯉꯁꯤ꯫ ꯉꯔꯥꯡꯁꯨ ꯇꯥꯏ, ꯑꯗꯨꯕꯨ ꯀꯩꯁꯨ ꯇꯧꯈꯤꯗꯦ꯫ ꯑꯌꯨꯛꯀꯤ ꯌꯥꯍꯧ ꯉꯟꯕꯤ ꯎꯆꯦꯛ ꯑꯣꯌꯥꯁꯤꯡꯅ ꯆꯦꯛ ꯆꯦꯛ ꯈꯣꯡꯕꯗꯤ ꯍꯧꯅꯔꯛꯂꯦ꯫ ꯀꯣꯔꯧ ꯌꯥꯍꯧꯔꯛꯀꯦ ꯍꯥꯏꯔꯛꯂꯅꯤ꯫ ꯇꯞꯂꯤ ꯇꯞꯂꯤ ꯂꯥꯛꯂꯝꯕꯗꯒꯤ ꯃꯨꯁꯤꯟ ꯃꯨꯕ ꯀꯔꯤꯅꯣꯃ ꯎꯔꯦ꯫ ꯍꯦꯃꯥ ꯈꯪꯄ꯭ꯔꯦꯛ ꯈꯪꯉꯤ꯫ ꯐꯟ ꯆꯣꯡꯊꯣꯛꯏ꯫ ꯏꯁꯤꯡ ꯄꯨꯟ, ꯆꯦꯡꯍꯤ ꯆꯐꯨ ꯑꯅꯤꯃꯛ ꯂꯩꯃꯥꯏ ꯊꯛꯇ꯫ "ꯍꯣꯏ ꯃꯥ, ꯁꯤꯔꯦꯗꯅ!" ꯃꯣꯡꯁꯣꯡꯗꯒꯤ ꯆꯦꯟꯊꯣꯛꯈꯤ, ꯃꯥꯏꯀꯩ ꯈꯪꯗꯦ꯫ ꯃꯇꯧꯗꯨꯗ ꯏꯜꯂꯤꯕ ꯏꯟꯅꯐꯤꯗꯨꯅ ꯇꯥꯍꯧꯔꯦ꯫ ꯐꯅꯦꯛꯇꯨꯃꯒ ꯀꯣꯏꯆꯦꯟꯅꯤ꯫ ꯀꯗꯣꯝꯗꯒꯤꯅꯣꯃ ꯈꯨꯗꯥꯡꯗꯨ ꯇꯥꯞ꯫ ꯍꯦꯃꯥ ꯍꯦꯟꯅ ꯈꯪꯂꯗꯨꯅ ꯂꯥꯎꯏ꯫ "ꯀꯅꯥꯅꯣ ꯍꯤꯡꯆꯥꯕ? ꯑꯩꯕꯨ ꯐꯥꯕꯤꯒꯅꯨ꯫ ꯑꯉꯣꯝꯒꯤ ꯌꯦꯛꯅꯕ ꯃꯤꯔꯣꯠ ꯂꯥꯟꯃꯤꯔꯥ? ꯑꯩ ꯑꯉꯣꯝ ꯅꯠꯇꯦ꯫ ꯑꯩꯕꯨ ꯊꯥꯗꯣꯛꯄꯤꯌꯨ꯫" ꯑꯗꯨꯕꯨ ꯇꯝꯕ ꯀꯅꯥꯒꯤꯅꯣ? ꯐꯜꯂꯕ ꯐꯨꯔꯤꯠꯁꯨ ꯂꯤꯠꯇꯕ, ꯏꯍꯥꯡ ꯍꯥꯡꯕ ꯊꯕꯥꯛ ꯋꯥꯏꯗ ꯃꯃꯥꯏꯗꯨ ꯎꯞꯁꯤꯟꯈꯤꯕ꯫ ꯇꯨꯕ ꯅꯪꯍꯧꯗꯦ꯫ ꯐꯥꯈꯤꯕꯅ ꯍꯥꯟꯕꯅꯤ꯫ "ꯑꯩ ꯑꯉꯣꯝ ꯅꯠꯇꯦ꯫ ꯑꯩꯕꯨ ꯊꯥꯗꯣꯛꯄꯤꯌꯨ꯫ ꯑꯩꯕꯨ ꯊꯥꯗꯣꯛꯄꯤꯌꯨꯁꯦ!" ꯐ꯭ꯔꯤꯡ ꯐ꯭ꯔꯤꯡ ꯆꯣꯡꯉꯤ, ꯂꯥꯎꯍꯠꯂꯤ꯫ "ꯃꯤ ꯃꯆꯥ ꯅꯪ, ꯃꯤꯅ ꯍꯥꯏꯕꯗꯤ ꯁꯨꯡꯇꯥ ꯇꯥꯗꯦ ꯍꯩ꯫ ꯍꯩ, ꯑꯩꯅꯤ, ꯑꯩꯅꯤꯅꯦ!" ꯍꯦꯃꯥ ꯈꯣꯟꯖꯦꯜꯗꯨ ꯃꯁꯛ ꯈꯪꯂꯦ, ꯃꯌꯦꯛ ꯁꯦꯡꯅ ꯇꯥꯔꯛꯏ꯫ ꯌꯦꯡꯈꯠꯂꯨꯕꯗꯤ ꯉꯝꯗꯦ꯫ ꯈꯗꯥꯡ ꯈꯖꯥꯏꯅ ꯄꯥꯔꯤꯒꯤ ꯊꯕꯥꯛꯀꯤ ꯎꯟꯁꯥꯗ ꯊꯦꯡꯂꯤ ꯊꯦꯡꯂꯤ꯫ ꯃꯃꯥꯏꯗꯨ ꯍꯦꯟꯅ ꯑꯗꯨꯝ ꯅꯣꯟꯊꯈꯤ, ꯇꯨꯃꯤꯟ ꯂꯩꯈꯤ꯫ ꯄꯥꯔꯤ ꯇꯞꯅ, "ꯂꯤꯟꯗꯨꯔ ꯊꯣꯛꯂꯛꯏꯗꯣ?" "ꯃꯥꯜꯂꯦ꯫ ꯃꯨꯁꯤꯟ ꯃꯨꯏ, ꯃꯀꯣꯛ ꯐꯟꯗꯣꯛꯏ꯫ ꯈꯨ ꯈꯨ ꯀꯥꯝꯁꯤꯜꯂꯛꯏꯅꯦ꯫" "ꯍꯩ, ꯂꯤꯟꯗꯨꯗꯣ ꯃꯆꯨ ꯃꯨꯁꯤꯟ ꯃꯨꯅꯕ꯭ꯔꯣ? ꯃꯀꯣꯛ ꯐꯟꯗꯣꯛꯅꯕ꯭ꯔꯣ?" "ꯈꯪꯖꯗꯦ ꯑꯩꯗꯤ꯫" "ꯈꯥꯔꯧ ꯑꯣꯏꯒꯅꯤ꯫ ꯆꯤꯛꯈꯤꯕ꯭ꯔꯥ ꯍꯥ?" ꯆꯠꯈꯤꯗ ꯃꯥꯜꯂꯤ꯫ ꯎꯕꯗꯅꯦ ꯂꯥꯞꯅ꯫ ꯄꯪꯆꯦꯟꯗ ꯆꯦꯜꯂꯗꯤ ꯈꯥꯔꯧꯗꯤ ꯇꯅꯕꯅꯤ꯫ ꯑꯗꯨꯐꯥꯎ ꯈꯪꯖꯗ꯭ꯔꯣ ꯅꯪꯕꯨ? ꯍꯥ? ꯈꯪꯖꯗꯦ ꯑꯩꯍꯥꯛ꯫ ꯍꯦꯃꯥ ꯆꯠꯊꯣꯛꯈꯤꯒꯦ ꯇꯧꯏ꯫ ꯑꯗꯨꯕꯨ ꯃꯁꯥꯗ ꯁꯦꯠꯂꯤꯕꯗꯨ ꯐꯅꯦꯛ ꯑꯃꯈꯛꯅꯤ꯫ ꯆꯦꯜꯂꯨꯕꯒꯤ ꯐꯅꯦꯛꯀꯤ ꯁꯤꯁꯨ ꯂꯥꯛꯁꯤꯟꯍꯧꯗꯕꯒꯤ ꯏꯀꯣꯝ ꯀꯣꯝꯂꯛꯂꯒꯨꯝ꯫ ꯀꯩꯅꯣ, ꯑꯩꯒꯤ ꯏꯟꯅꯐꯤꯗꯤ ꯀꯗꯥꯏ? ꯄꯥꯔꯤꯅ ꯇꯞꯅ ꯃꯔꯤꯡꯖꯨꯝꯗ ꯌꯥꯜꯂꯛꯄ ꯂꯦꯡꯌꯥꯟ ꯐꯤꯗꯨ ꯂꯧꯊꯣꯛ ꯍꯦꯃꯥꯒꯤ ꯃꯁꯥꯗ ꯀꯨꯞꯁꯤꯟꯕꯤꯔꯛꯏ꯫ ꯃꯀꯣꯛꯇꯁꯨ ꯀꯨꯞꯁꯤꯟꯕꯤ꯫ ꯃꯃꯥꯏ ꯂꯩꯊꯣꯛ꯫ ꯅꯐꯤꯁꯦ ꯑꯃꯨꯛ ꯈꯨꯝꯍꯟꯖꯅꯨ꯫ ꯑꯩ ꯃꯥꯏ ꯂꯩꯊꯣꯛꯄꯤꯒꯦꯁꯦ꯫ ꯍꯦꯃꯥ ꯂꯦꯡꯌꯥꯟ ꯐꯤ ꯑꯆꯧꯕꯗꯨꯒꯤ ꯃꯔꯨꯝꯗ ꯐꯅꯦꯛꯇꯨ ꯆꯦꯠꯅ ꯁꯦꯠꯆꯤꯟꯖꯩ꯫ ꯊꯨꯅꯅꯤ꯫ ꯄꯥꯔꯤꯕꯨ ꯃꯈꯨꯠ ꯑꯅꯤꯗꯨꯅ ꯏꯟꯊꯣꯛꯂꯛꯄꯒꯨꯝ꯫ ꯄꯥꯔꯤ ꯒ꯭ꯌꯥꯟ ꯂꯥꯛꯏ꯫ ꯎꯖꯗꯦ, ꯎꯖꯗꯦ꯫ ꯅꯃꯥꯏ ꯂꯣꯠꯆꯕꯗꯣ꯫ ꯅꯇꯨꯡꯗꯒꯤ ꯂꯥꯞꯇꯛ ꯑꯁ꯭ꯋꯥꯏꯗꯒꯤ ꯂꯤꯟ ꯎꯕꯒꯤ ꯈꯪꯆꯦꯟ ꯆꯦꯟꯈꯤꯕꯗꯨꯗ ꯎꯍꯧꯕꯅꯤ꯫ ꯅꯪꯒꯤ ꯏꯟꯅꯐꯤꯗꯤ ꯃꯣꯡꯁꯣꯡꯗ ꯇꯥꯍꯧꯔꯦ꯫ ꯈꯨꯟꯕꯤꯌꯨꯔꯥ? ꯍꯦꯃꯥ ꯆꯠꯊꯣꯛꯇꯨꯅ ꯂꯦꯞꯄꯤ꯫ ꯃꯁꯝ ꯁꯝꯕꯨꯜꯁꯨ ꯊꯣꯛꯂꯝꯂꯦ꯫ ꯇꯨꯡꯗ ꯅꯤꯡꯖꯣꯟ ꯌꯧꯅ ꯋꯥꯏ ꯋꯥꯏ꯫ ꯁꯦꯝꯖꯤꯟꯗ꯭ꯔꯦ꯫ ꯐꯤꯌꯥꯟꯗꯨꯅ ꯃꯁꯥꯗ ꯐꯖꯅ ꯏꯟꯁꯤꯟꯖꯩ, ꯃꯥꯏꯈꯨꯝ ꯈꯨꯝꯖꯤꯟꯖꯩ꯫ ꯄꯥꯔꯤ ꯃꯇꯧꯗꯨꯗ ꯌꯦꯡ꯫ ꯑꯩ ꯂꯥꯛꯑꯝꯗ꯭ꯔꯗꯤ ꯀꯩ ꯑꯣꯏꯅꯤ? ꯅꯪ ꯑꯉꯣꯝ ꯈꯥꯔꯧꯒꯤ ꯃꯆꯤꯟꯖꯥꯛ ꯑꯣꯏꯖꯈꯤ ꯇꯥꯕꯅꯤ꯫ ꯍꯦꯃꯥ ꯃꯔꯨ ꯂꯨꯛꯅ ꯁꯨꯝ ꯂꯦꯞꯄꯤ꯫ ꯄꯥꯔꯤ ꯈꯪꯅꯤꯡ ꯅꯤꯡꯁꯤꯡꯂꯛ꯫ ꯍꯩ, ꯑꯐꯥꯎꯕꯤ ꯈꯨꯃꯟꯖꯅꯨ꯫ ꯅꯇꯧꯗꯤ ꯁꯨꯡꯃꯥꯟ ꯃꯥꯟꯗꯦꯅꯦ ꯅꯪ ꯑꯃ꯫ ꯑꯩꯅ ꯀꯔꯤ ꯂꯥꯟꯈ꯭ꯔꯕꯒꯦꯅꯦ? ꯀꯔꯤ ꯂꯥꯟꯗꯅꯤ? ꯍꯧꯖꯤꯛ ꯅꯪ ꯑꯉꯣꯝ ꯅꯠꯇꯦ ꯀꯥꯏꯅ ꯄꯪꯂꯥꯎ ꯂꯥꯎꯖꯈ꯭ꯔꯤꯗꯨꯗꯤ꯫ ꯑꯩꯕꯨ ꯑꯉꯣꯝꯔꯣ? ꯅꯠꯇꯦ ꯀꯩꯁꯨ꯫ ꯑꯦ, ꯑꯉꯣꯝ ꯅꯠꯇ꯭ꯔꯗꯤ ꯅꯪꯗꯤ ꯀꯔꯤ? ꯈꯨꯃꯟꯖꯅꯨꯅꯦ꯫ ꯑꯉꯣꯝꯒꯤ ꯑꯉꯝꯕꯤ ꯑꯇꯣꯟꯕꯤꯅꯤꯅ꯫ ꯅꯪ ꯑꯉꯣꯝꯅꯤ꯫ ꯅꯠꯆꯗꯦ ꯀꯩꯁꯨ꯫ ꯃꯥꯅꯤ ꯍꯩ ꯑꯉꯣꯝꯕꯤ꯫ ꯅꯠꯆꯗꯦ, ꯑꯩꯗꯤ ꯈꯨꯃꯟꯕꯤꯅꯤ꯫ ꯀꯔꯤꯒꯤ ꯑꯣꯏꯔꯣꯏ? ꯑꯩꯒꯤ ꯇꯥꯂꯣꯏꯗꯤ ꯑꯉꯣꯝꯅꯤ꯫ ꯑꯩ ꯁꯣꯝ ꯑꯉꯝꯇꯣꯟꯒꯤ ꯇꯥꯂꯣꯏꯁꯨ ꯑꯣꯏꯖꯗꯦ꯫ ꯀꯔꯤꯒꯤ ꯑꯣꯏꯗꯕ? ꯌꯥꯝ ꯑꯐꯥꯎ ꯁꯥꯅꯨꯅꯦ ꯈꯨꯃꯟꯖꯅꯨ ꯅꯪ꯫ ꯑꯣꯏꯖꯗꯦ, ꯑꯣꯏꯖꯗꯦ, ꯑꯩ ꯁꯨꯡꯑꯣꯏ꯫ ꯁꯣꯝ ꯀꯣꯡꯌꯥꯝꯕꯗꯤ ꯄꯥꯈꯪꯅꯤ ꯍꯧꯖꯤꯛ꯫ ꯑꯣꯏꯕꯤꯍꯧ ꯑꯗꯨꯃꯛ꯫ ꯄꯥꯔꯤ ꯃꯔꯩ ꯃꯈꯥ ꯌꯦꯠꯀꯦ ꯇꯧꯔꯨꯏ꯫ ꯑꯗꯨꯕꯨ ꯃꯁꯥꯃꯛꯅ ꯍꯥꯏꯈꯤꯕ ꯋꯥꯅꯤ꯫ ꯃꯥꯅ ꯀꯔꯤꯒꯤ ꯑꯁꯨꯛ ꯂꯥꯏꯅ ꯀꯥꯎꯊꯣꯛꯂꯨꯕ? ꯍꯦꯃꯥꯗꯤ ꯅꯤꯡꯁꯤꯡꯂꯝꯃꯤ꯫ ꯁꯤꯗꯕꯨ ꯅꯪꯕꯨ ꯄꯨꯛꯂꯨꯕꯤ ꯀꯧꯗ꯭ꯔꯗꯤ ꯀꯔꯤ? ꯐꯔꯦ, ꯐꯔꯦ꯫ ꯇꯨꯡꯒꯤ ꯋꯥꯅꯤꯗꯅ ꯑꯗꯨꯅ꯫ ꯑꯗꯨ ꯅꯪ ꯍꯧꯖꯤꯛꯇꯤ ꯑꯉꯣꯝꯕ ꯑꯩꯒꯤ ꯑꯉꯣꯝꯕꯤꯅꯤ꯫" ꯍꯦꯃꯥ ꯑꯣꯟꯁꯤꯟꯅꯕ ꯇꯜꯂꯕꯣꯏ ꯊꯨꯅ ꯃꯥꯏ ꯂꯩꯈ꯭ꯔꯒꯦ ꯅꯤꯡ ꯋꯥ ꯊꯩꯔꯛꯏ꯫ "ꯀꯗꯣꯝꯗ ꯂꯦꯡꯕꯤꯔꯛꯄꯅꯣ?" "ꯑꯩꯕꯣ, ꯅꯪꯒꯤ ꯇꯨꯡ ꯏꯟꯅꯕꯅꯤ꯫" "ꯑꯦ, ꯀꯔꯤꯒꯤ?" "ꯅꯇꯣꯝꯇ ꯆꯠꯄ ꯐꯠꯇꯦ ꯍꯥꯏꯈꯤꯗ꯭ꯔꯣ? ꯅꯅꯥꯏꯁꯨ ꯄꯤꯕꯤꯗ꯭ꯔꯕꯅꯤꯅ ꯑꯩꯅ ꯑꯣꯏꯅ꯫" "ꯏꯟꯕꯤꯔꯛꯀꯅꯣ, ꯍꯌꯦꯡꯈꯩꯗꯤ ꯏꯇꯨꯡꯒ꯫" "ꯑꯩ ꯂꯥꯛꯑꯝꯗ꯭ꯔꯗꯤ ꯂꯤꯟꯅ ꯆꯤꯛꯇꯨꯅ ꯅꯪ ꯅꯄꯥꯝ ꯈꯨꯃꯟ ꯃꯁꯛ ꯑꯃꯨꯛ ꯍꯟꯅ ꯎꯕ ꯐꯪꯖꯔꯝꯂꯣꯏꯅꯦ꯫" "ꯑꯗꯨ ꯑꯣꯏꯔꯁꯨ꯫" "ꯌꯦꯡꯉꯨ, ꯌꯦꯡꯉꯨ, ꯆꯤꯟꯒꯟꯕꯤ ꯈꯨꯃꯟ ꯆꯅꯨ ꯅꯪꯀꯣ꯫" ꯍꯦꯃꯥ ꯆꯤꯡꯅꯔꯛꯏ꯫ ꯉꯔꯥꯡꯁꯨ ꯃꯇꯨꯡꯗ ꯁ꯭ꯔꯣꯠ ꯄꯦꯠ ꯇꯧꯈꯤ꯫ ꯃꯥꯕꯨ ꯏꯟꯅꯔꯛꯄ ꯖꯥꯠꯂꯥ? ꯋꯥꯈꯜ ꯃꯔꯛꯇ ꯄꯥꯔꯤꯅ, "ꯆꯦꯡꯍꯤꯁꯨ ꯍꯩꯗꯣꯛꯈ꯭ꯔꯦ, ꯏꯁꯤꯡ ꯄꯨꯟꯁꯨ ꯀꯥꯏꯈ꯭ꯔꯦ꯫ ꯀꯝꯗꯧꯅꯤ ꯅꯪꯕꯣ?" "ꯑꯗꯨꯝ ꯌꯥꯖꯅꯤ꯫ ꯂꯩꯕꯤꯍꯧ, ꯑꯩ ꯆꯠꯆꯔꯒꯦ꯫" "ꯑꯩ ꯁꯦꯟꯅꯕꯤꯒꯦ꯫" ꯍꯦꯃꯥ ꯉꯛꯅ, "ꯌꯥꯖꯔꯅꯤꯌꯦ꯫" "ꯌꯥꯗꯦ, ꯂꯥꯛꯀꯅꯤ ꯑꯩ꯫ ꯉꯔꯥꯡꯁꯨ ꯂꯥꯛꯏ, ꯅꯪꯗꯤ ꯈꯪꯖꯔꯝꯃꯣꯏ꯫" "ꯀꯔꯤ ꯑꯉꯣꯝ ꯈꯣꯡꯌꯥꯝꯕ? ꯃꯤꯒꯤ ꯏꯔꯨꯖꯕ ꯂꯨꯝꯗꯨꯅ ꯌꯦꯡꯗꯧꯔꯤꯔꯣ ꯍꯥ? ꯉꯔꯥꯡꯁꯨ ꯌꯦꯡꯂꯝꯅꯤ꯫" ꯄꯥꯔꯤ ꯊꯥꯖꯗ, "ꯍꯩ, ꯑꯗꯨꯃꯛꯇꯤ ꯍꯥꯏꯅꯨꯅꯦ꯫ ꯑꯩꯕꯨ ꯌꯥꯝꯅ ꯆꯣꯞꯄ ꯅꯤꯄꯥꯗꯧꯅ꯫" "ꯆꯣꯞꯄꯤꯗꯨꯗꯤ ꯑꯗꯨꯛ ꯌꯥꯝ꯫" "ꯍꯥꯏ, ꯌꯦꯡꯉꯨꯅꯦ, ꯀꯗꯥꯏꯗ ꯆꯣꯞꯄꯤ?" "ꯅꯍꯥꯟ ꯃꯤꯅ ꯇꯨꯝꯂꯤꯀꯥꯟ ꯁꯣꯝꯅ ꯀꯩꯅꯣ ꯇꯧꯔꯝꯃꯤꯗꯨꯗꯤ?" "ꯑꯩ ꯀꯩꯁꯨ ꯇꯧꯈꯤꯗꯦꯅꯦ꯫" "ꯇꯨꯡ ꯏꯟꯅꯕꯤꯔꯛꯀꯅꯨꯆꯣ꯫" ꯍꯦꯃꯥ ꯄꯩꯗꯨꯅ ꯒꯝ ꯒꯝꯃ ꯆꯠꯈꯤ꯫ ꯄꯥꯔꯤ ꯁꯥꯎꯅꯤꯡꯂꯗꯨꯅ ꯍꯦꯃꯥꯅ ꯃꯥꯕꯨ ꯍꯧꯖꯤꯛꯁꯨ ꯂꯥꯟꯅ, ꯑꯗꯨꯁꯨ ꯅꯨꯄꯤ ꯆꯣꯞꯄ ꯅꯤꯄꯥ ꯑꯣꯏꯅ ꯈꯜꯂꯝꯕꯗꯨꯗ ꯄꯦꯟꯃꯟꯈꯤꯗ꯭ꯔꯗꯨꯅ ꯍꯧꯅ, "ꯍꯟꯗꯛꯅ ꯂꯤꯟꯗꯨ ꯊꯦꯡꯅꯧꯀꯣ ꯅꯪ꯫ ꯑꯉꯣꯝ ꯂꯤꯟꯗꯣ, ꯂꯥꯎ ꯂꯥꯎ꯫ ꯈꯨꯃꯟ ꯆꯅꯨ ꯃꯇꯨꯡꯗ ꯁꯨ ꯁꯨ ꯁꯨ꯫" ꯍꯦꯃꯥ ꯀꯨꯏꯅ ꯅꯣꯛꯅꯤ ꯀꯥꯎꯔꯕꯤ ꯆꯤꯟꯕꯥꯜꯗꯨ ꯈꯖꯤꯛꯈꯛ ꯊꯛ ꯈꯥ ꯂꯦꯡꯈꯤ ꯃꯥꯏꯈꯨꯝ ꯃꯔꯨꯝꯗꯨꯗ꯫ ꯎꯗ꯭ꯔꯕ꯭ꯔꯥ ꯑꯉꯣꯝꯕ ꯅꯪꯗꯤ? ꯀꯌꯥꯗꯤ ꯅꯨꯡꯁꯤꯔꯦ ꯃꯤꯅꯣꯛ ꯑꯗꯣ꯫ ꯃꯤꯅꯣꯛꯇꯨꯒꯤ ꯃꯄꯨꯁꯨ ꯅꯪꯅꯤꯀꯣ꯫